ꯃꯔꯝ ꯀꯨꯀꯔꯗꯤ ꯈꯨꯔꯥꯡꯒꯤ ꯅꯠꯇꯦꯗ, ꯑꯩꯈꯣꯏꯗꯤ ꯆꯥꯅꯤꯡꯕꯒꯤ꯫ ꯅꯪꯅ ꯁꯤꯡꯉꯤꯔꯕ? ꯁꯤꯡꯗꯤ ꯃꯩ ꯊꯥꯔꯛꯄ꯫ ꯀꯩꯅꯣꯗꯣ꯫ Ready, one, two, three. ꯙꯟ, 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 ꯙꯟ꯫ ꯏꯁꯤꯡ ꯉꯔꯥꯡ ꯅꯨꯡꯗꯥꯡ ꯄꯨꯡ 9 ꯑꯗꯨꯋꯥꯏꯗ ꯕꯤꯔꯌꯥꯅꯤ ꯄꯤꯔꯝꯕ ꯍꯥꯏꯇꯥꯔꯦ ꯑꯩꯈꯣꯏ ꯃꯦꯊꯣꯟꯅꯀꯣ꯫ ꯑꯗꯨꯅ ꯏꯆꯥꯅꯨꯄꯥ ꯁꯤ ꯑꯣꯏꯅ ꯄꯤꯖꯔꯒ, ꯁꯤ ꯑꯣꯏꯅ ꯆꯥꯔꯒ ꯁ꯭ꯀꯨꯜꯗ ꯆꯠꯂꯒꯦꯌꯦ꯫ ꯑꯗꯨꯅ ꯐꯔꯦ꯫ ꯑꯗꯨꯅ good morning guys, welcome back to my channel. ꯌꯥꯝ ꯅꯨꯡꯉꯥꯏꯕꯤꯔꯦꯅ ꯈꯜꯂꯤ꯫ ꯏꯆꯥꯅꯨꯄꯥ ꯁꯤ ꯑꯣꯏꯅ ꯉꯁꯤ ꯆꯥꯍꯜꯂꯒꯦ꯫ ꯆꯤꯛꯀꯟ ꯕꯤꯔꯌꯥꯅꯤꯅꯦꯕꯀꯣ꯫ ꯑꯗꯨ ꯃꯥꯅ ꯑꯅꯤꯃꯛ ꯆꯥꯕ ꯉꯝꯃꯒ ꯆꯥꯖꯈ꯭ꯔꯦ ꯀꯣ꯫ ꯉꯝꯗ꯭ꯔꯒꯅ ꯍꯣꯔꯦꯟ ꯑꯩꯅ ꯑꯃ ꯆꯥꯅꯕꯀꯣ꯫ ꯃꯩ ꯁꯦꯝꯕ ꯂꯣꯏꯔꯕꯣ? ꯈꯪꯉꯦ꯫ ꯍꯥ? ꯂꯣꯏꯔꯦ꯫ ꯑꯗꯨꯒ ꯉꯁꯥꯏꯅ ꯑꯩꯒ ꯇꯧꯕꯗꯣ ꯂꯣꯏꯍꯧꯔꯕꯗꯣ ꯀꯃꯥꯏꯅ ꯃꯩꯗꯣ ꯑꯃꯨꯛ ꯃꯈꯥ ꯇꯥꯅ ꯑꯃꯨꯛ ꯁꯦꯝꯖꯔꯝꯃꯤꯅꯣꯕ? ꯀꯩꯅꯣ ꯅꯪꯒ ꯇꯧꯃꯤꯟꯅꯕ ꯀꯩ ꯂꯣꯏꯔꯦ? ꯑꯩꯒ ꯇꯧꯃꯤꯟꯅꯕꯗ ꯅꯪ ꯃꯩ ꯁꯦꯝꯕ ꯂꯣꯏꯍꯧꯔꯗꯨꯗꯤ꯫ ꯀꯥꯏ ꯂꯣꯏꯔꯦ? ꯀꯥꯏ ꯂꯣꯏꯔꯦ? ꯑꯣ꯫ ꯑꯩ ꯂꯣꯏꯔꯦꯅ ꯀꯨꯝꯊꯔꯛꯏꯅꯦ꯫ ꯉꯁꯥꯏ ꯑꯩꯅ ꯊꯕꯛ ꯍꯜꯂꯛꯑꯦꯗꯅ, ꯑꯗꯨꯒ ꯃꯊꯛꯇ ꯀꯥꯈꯠꯂꯒ ꯑꯩꯈꯣꯏ ꯕꯥ ꯃꯩ ꯅꯨꯡ ꯁꯦꯝꯃꯝꯃꯦꯅ ꯃꯩꯁꯦ ꯑꯩꯅ ꯈꯔ ꯇꯧꯃꯤꯟꯅꯔꯝꯕ ꯍꯥꯏꯇꯥꯔꯦ꯫ ꯑꯗꯨꯗ ꯂꯣꯏꯁꯤꯜꯂꯛꯄꯗꯨꯗ ꯑꯩꯅ ꯈꯟꯖꯩ, "ꯑꯣ, ꯃꯩꯁꯦ ꯁꯝꯕ ꯂꯣꯏꯔꯦ" ꯁꯤꯅꯤꯀꯣ꯫ ꯃꯥꯅ ꯍꯣꯜꯗꯔ ꯃꯔꯤ ꯄꯥꯜꯂꯒ ꯖꯒꯥꯗ ꯌꯥꯅꯅꯕ ꯁꯦꯝꯃꯝꯕ ꯍꯥꯏꯇꯥꯔꯦ꯫ ꯑꯗꯨꯗ ꯑꯩꯅ ꯌꯥꯎꯁꯜꯂꯨꯕ꯫ ꯑꯗꯨ ꯂꯣꯏꯕꯗꯨꯗꯩꯗꯤ ꯂꯣꯏꯔꯦꯅ ꯈꯜꯂꯦꯗꯅ, ꯑꯗꯣ ꯑꯩ ꯏꯔꯨꯖꯊꯣꯛꯑꯦꯅ, ꯑꯗꯨꯒ ꯃꯈꯥꯗꯒꯤ ꯃꯩꯁꯤꯅ ꯑꯩꯅ ꯑꯣꯟ ꯇꯧꯔꯛꯄꯀꯣ, ꯃꯊꯛꯁꯦ ꯉꯥꯜꯍꯟꯒꯦ꯫ ꯃꯊꯛꯇ ꯃꯩ ꯁꯦꯝꯕ ꯂꯣꯏꯈꯤꯕ ꯖꯥꯠꯅꯤ꯫ ꯑꯗꯨꯗ ꯃꯩꯗꯣ ꯆꯤꯡꯕꯒꯤ ꯋꯥꯗꯤ ꯅꯠꯇꯕ, ꯃꯩꯗꯣ ꯊꯥꯜꯂꯛꯑꯕꯅꯤꯅꯀꯣ, ꯂꯥꯎꯔꯛꯑꯦ ꯃꯊꯛꯇꯒꯤ ꯑꯩꯈꯣꯏ ꯃꯥꯒ ꯃꯕꯥꯅꯤꯅ꯫ ꯑꯗꯨꯒꯤꯅꯤꯀꯣ ꯍꯥꯏꯅꯩꯁꯦ꯫ ꯑꯗꯨꯅ ꯃꯩ ꯆꯤꯡꯍꯧꯗ꯭ꯔꯕ ꯅꯠꯇ꯭ꯔꯣ? ꯇꯣ, ꯑꯗꯨꯅꯦꯕ꯫ ꯑꯗꯨꯅꯦ ꯑꯩꯁꯦ ꯃꯈꯥꯗ ꯍꯥꯏꯔꯝꯒꯗꯕꯅꯦ꯫ ꯑꯩꯗꯤ ꯂꯣꯏꯔꯦꯅ ꯈꯜꯂꯤꯅꯦ, ꯑꯩꯗꯤ ꯍꯣꯜꯗꯔꯒ ꯄꯥꯟꯕꯗꯨꯗ꯫ ꯑꯗꯨꯅꯦꯕꯀꯣ ꯇꯧꯅꯩꯁꯦ꯫ ꯑꯗꯩ ꯂꯥꯎꯔꯛꯑꯦ, ꯂꯥꯎꯔꯀꯥꯟꯗꯗꯤ ꯃꯨꯠꯊꯠꯂꯦꯗꯅ꯫ ꯑꯦꯁ ꯌꯨꯖꯨꯋꯦꯜ, ꯏꯗꯤꯠ ꯇꯧꯕ ꯉꯝꯗꯦ, ꯏꯗꯤꯠ ꯇꯧꯔꯤ꯫ ꯑꯗꯨꯅ ꯑꯩ ꯏꯆꯥꯅꯨꯄꯥ ꯂꯧꯔꯨꯈꯤꯒꯦ, ꯍꯜꯂꯛꯑꯒ ꯆꯥꯛ ꯆꯥꯔꯒꯦ꯫ ꯑꯩꯈꯣꯏ ꯕꯥꯏ ꯒꯥꯔꯤꯁꯤꯗꯤ ꯉꯥ ꯃꯅꯝꯂ ꯅꯠꯇ꯭ꯔꯒꯅ ꯃꯥꯒꯤ ꯍꯤꯗꯥꯛ ꯃꯅꯝꯂ ꯑꯃ ꯐꯖꯅ ꯅꯝꯃꯦꯍꯦ꯫ ꯑꯁ, ꯅꯣꯡ ꯃꯃꯤꯁꯤꯗꯤ꯫ ꯈꯥꯛꯂꯨꯅꯦ ꯑꯝꯇ ꯚꯤꯗꯤꯑꯣ ꯅꯝꯃꯧꯒꯦ꯫ ꯐꯖꯩ꯫ ꯈꯥꯛꯂꯣ ꯑꯃꯨꯛꯀ꯫ ꯇꯥꯗ꯭ꯔ ꯃꯥꯜꯂꯦ꯫ ꯈꯥꯛꯂꯛꯇꯔꯦ꯫ ꯆꯥꯛ ꯆꯥꯊꯣꯛꯑꯒꯦ꯫ ꯆꯥꯗ꯭ꯔꯤ, ꯎꯄꯥꯏ ꯂꯩꯇꯦ꯫ ꯃꯣꯏꯗꯤ ꯀꯥꯔꯣꯠ ꯑꯈꯥꯕꯤ, ꯅꯣꯡꯃꯥꯡꯈꯥ ꯃꯅꯥ, ꯑꯗꯒꯤ ꯀꯩꯅꯣꯗꯣ ꯌꯥꯎꯔꯦ, ꯑꯩꯈꯣꯏꯒꯤ ꯈꯥꯃꯦꯟ ꯑꯈꯥꯕꯤꯗꯣ꯫ ꯆꯥꯛꯁꯤ ꯄꯨꯔꯥ ꯃꯩꯅꯤ꯫ ꯍꯧꯔꯛꯑꯒꯦ ꯄꯤꯇꯥ, ꯌꯥꯔꯕꯣ? ꯑꯩ ꯑꯃꯨꯛ ꯁꯥꯏꯅ ꯑꯃꯨꯛ ꯍꯥꯏꯗꯣꯏꯖꯥꯠꯂꯥ? ꯆꯥꯕ ꯐꯝꯕ ꯌꯥꯏ꯫ ꯚꯥꯏ, ꯑꯩꯗꯤ ꯍꯧꯔꯦ꯫ ꯃꯩꯗ, ꯃꯩꯗꯨ ꯆꯥ ꯉꯝꯒꯗ꯭ꯔꯣ? ꯆꯥꯗꯣꯏꯅꯤ ꯀꯩꯅꯣ꯫ ꯁꯥꯗ꯭ꯔꯦ, ꯏꯪꯈ꯭ꯔꯦ꯫ ꯅꯪ ꯃꯊꯛ ꯊꯝꯃꯤ꯫ ꯖꯥꯝꯅꯦ, ꯃꯤꯊꯨꯏꯅꯦ, ꯁꯤꯅꯦ, ꯀꯦꯔꯣꯠꯁꯤꯅꯦ꯫ ꯀꯩꯗꯅꯣꯕ ꯀꯥꯟꯅꯩꯁꯦ? ꯍꯥ? ꯀꯩꯗꯅꯣꯕ ꯀꯥꯟꯅꯩꯁꯦ? ꯁꯨꯒꯔ ꯂꯦꯚꯦꯜ ꯀꯟꯇ꯭ꯔꯣꯜ ꯇꯧꯕꯗ, ꯗꯥꯏꯕꯤꯇꯤꯁꯇ, ꯗꯥꯏꯕꯤꯇꯤꯁꯀꯤ ꯀꯦꯄꯤꯕꯥ ꯍꯥꯏꯕ꯭ꯔꯥ ꯀꯩꯅꯣ, ꯑꯥꯌꯨꯔꯚꯦꯗꯤꯛ ꯀꯝꯄꯅꯤ ꯑꯃ ꯃꯣꯏꯒꯤ ꯑꯃ ꯂꯩꯕꯅꯦ꯫ ꯑꯗꯨꯅ ꯃꯔꯛ ꯃꯔꯛꯇ ꯆꯥꯒꯦ ꯌꯥꯎ꯫ ꯆꯥꯕ ꯉꯝꯃꯗꯤ ꯑꯩꯈꯣꯏꯗꯤ ꯅꯣꯏ ꯑꯃꯅꯤ ꯑꯃꯅꯤ ꯈꯔ ꯈꯔ ꯑꯩꯈꯣꯏꯅ ꯄꯤꯖꯩ꯫ ꯁꯨꯒꯔ ꯅꯨꯡꯒꯔ ꯈꯪꯗꯦ, ꯍꯥꯎꯕꯤ ꯆꯥꯕ ꯋꯥꯅꯤ꯫ ꯑꯩꯈꯣꯏꯗꯤ ꯍꯥꯏꯔꯞ ꯁꯨꯒꯔꯗꯤ ꯁꯨꯒꯔꯅꯤ ꯅꯠꯇꯦꯗ, ꯑꯩꯈꯣꯏꯗꯤ ꯆꯥꯅꯤꯡꯕꯒꯤ꯫ ꯃꯥꯅ꯫ ꯈꯥꯔꯁꯨ ꯆꯥꯅꯤꯡꯉꯦ꯫ ꯅꯪꯒꯤ ꯀꯩꯅꯣꯗꯣ, ꯑꯁꯤꯒꯤ ꯑꯅꯤꯗꯨꯗꯤ ꯇꯧꯔꯛꯈ꯭ꯔꯣ꯫ ꯑꯃꯗꯣ ꯑꯩꯅ ꯆꯥꯊꯣꯛꯈ꯭ꯔꯦ꯫ ꯀꯩꯁꯨ ꯆꯥ ꯌꯥꯗ꯭ꯔꯣ? ꯃꯔꯨ ꯌꯥꯝ ꯌꯥꯎꯋꯦ꯫ ꯑꯗꯨꯅꯦ꯫ ꯑꯩꯅ ꯍꯧꯖꯤꯛ ꯍꯥꯏꯕꯗꯣ ꯈꯪꯕ꯭ꯔꯥ? ꯍꯦꯂꯤꯀꯣꯞꯇꯔ꯫ ꯍꯣꯔꯦꯟ ꯅꯝꯃꯒ ꯌꯦꯡꯉꯣ꯫ ꯈꯔ ꯀꯟꯖꯜꯂꯗꯤ ꯃꯔꯨ ꯊꯣꯛꯇꯕꯅꯤ꯫ ꯑꯣ, ꯃꯔꯨꯁꯨ ꯃꯥꯡꯈꯤꯕ? ꯉꯥꯒꯤ ꯃꯔꯨꯁꯦ ꯃꯥꯡꯕꯅꯤ꯫ ꯅꯣꯏ ꯆꯦ ꯑꯩ ꯍꯩꯅꯗꯦ꯫ ꯉꯥꯒꯤ ꯃꯔꯨꯗꯣ ꯃꯥꯡꯈꯤ ꯍꯥꯏꯗꯣ ꯑꯇꯩ ꯅꯠꯇꯦꯕ꯫ ꯄꯦꯗꯦꯛ ꯄꯦꯗꯦꯛ ꯂꯥꯎꯔꯦꯗꯅ ꯆꯥꯕꯗ꯫ ꯌꯥꯗ꯭ꯔꯦ꯫ ꯌꯥꯅꯤ, ꯆꯞ ꯆꯥꯔꯦ ꯁꯤ ꯄꯤꯇꯥꯒꯤꯗꯤ꯫ ꯍꯌꯦꯡꯗꯤ ꯃꯩ ꯁꯦꯝꯃꯀꯥꯟꯗ ꯐꯖꯅ ꯇꯥꯁꯜꯂ ꯊꯝꯃꯝꯃꯒ ꯇꯧꯀꯣ꯫ ꯑꯗꯨꯅꯤꯅꯦ ꯀꯩꯅꯣ꯫ ꯅꯪꯅ ꯍꯪꯁꯨ ꯍꯪꯗꯅ꯫ ꯑꯗꯣ ꯃꯩ ꯀꯩꯅꯣꯗ ꯅꯨꯡꯗꯥꯡꯗꯕꯨ ꯀꯅꯥ ꯃꯩ ꯁꯦꯝꯅꯒꯦ? ꯕ꯭ꯂꯦꯛ ꯇꯦꯞ ꯀꯩꯅꯣ ꯇꯧꯔꯤꯉꯩꯒꯤ ꯐꯕ ꯋꯥꯅꯤ꯫ ꯕ꯭ꯂꯦꯛ ꯇꯦꯞ ꯌꯦꯠꯄꯒꯤ꯫ ꯁꯤꯡꯉꯤꯔꯕ? ꯁꯤꯡꯗꯤ ꯃꯩ ꯊꯥꯔꯛꯄ꯫ ꯀꯩꯅꯣꯗꯣ, ꯕꯦꯠꯁꯨꯏꯗꯣ ꯍꯥꯞꯄꯒꯤ ꯇꯧꯔꯒ ꯕ꯭ꯂꯦꯛ ꯇꯦꯞ ꯌꯦꯠꯁꯟꯕ ꯁꯝꯖꯤꯟꯕ ꯂꯣꯏꯔꯀꯥꯟ ꯃꯩ ꯖꯣꯞ ꯊꯥꯔꯛꯏꯅꯦ꯫ ꯍꯣꯏꯅꯦ, ꯉꯁꯤ ꯑꯁ ꯅꯨꯡꯗꯥꯡꯗꯕꯨ ꯊꯕꯛ ꯆꯠꯊꯣꯛꯀꯦ ꯈꯟꯕꯗ꯫ ꯁꯤꯒꯤꯗꯤ ꯑꯗꯨꯝ ꯆꯥꯁꯟꯈ꯭ꯔꯦ꯫ ꯃꯆꯨ ꯊꯥꯗꯔꯒ ꯁꯦꯝꯃꯤꯅꯤ꯫ ꯃꯆꯨ ꯊꯥꯗꯔꯒ꯫ ꯚꯤꯗꯤꯑꯣꯁꯦ ꯑꯞꯂꯣꯗ ꯇꯧꯕ ꯂꯣꯏꯖꯔꯕꯅꯦꯕꯀꯣ꯫ ꯑꯞꯂꯣꯗ ꯇꯧꯕ ꯂꯣꯏꯔꯀꯥꯟꯗ ꯑꯩꯅ ꯉꯁꯥꯏ ꯏꯗꯤꯇꯤꯡ ꯇꯧꯔꯀꯥꯟꯗ ꯐꯨꯇꯦꯖ ꯑꯃ ꯋꯥꯠꯈꯤꯕ ꯍꯥꯏꯇꯥꯔꯦ꯫ ꯉꯔꯥꯡ ꯑꯩꯅ ꯅꯝꯈꯤꯕꯅꯤ꯫ ꯑꯗꯨꯒꯤ ꯐꯨꯇꯦꯖꯇꯣ ꯊꯤꯕ ꯉꯥꯛꯇꯪꯗ ꯐꯪꯗꯕ ꯍꯥꯏꯇꯥꯔꯦ꯫ ꯑꯁ, ꯚꯥꯞꯅ ꯑꯣꯏꯔ ꯃꯥꯜꯂꯦ ꯈꯜꯂꯒ ꯏꯗꯤꯇꯤꯡ ꯇꯧꯕ ꯂꯣꯏꯊꯣꯛꯑꯦꯗꯅ, ꯑꯗꯒꯤ ꯑꯞꯂꯣꯗ ꯇꯧꯕꯁꯨ ꯑꯃꯨꯛ ꯂꯣꯏꯊꯣꯛꯑꯦꯗꯅ, ꯑꯗꯨꯒ ꯍꯧꯖꯤꯛ ꯊꯝꯅꯦꯜ ꯁꯦꯝꯒꯦꯅ ꯐꯨꯇꯦꯖꯇ ꯀꯩꯀꯩ ꯌꯥꯎꯒꯦꯅ ꯊꯤꯔꯨꯕ ꯀꯥꯟꯗ ꯌꯥꯎ ꯂꯩꯔꯝꯃꯦꯅꯦ ꯇꯣꯉꯥꯟꯅ꯫ ꯑꯗꯨꯗꯒꯤ ꯑꯃꯨꯛ ꯍꯥꯞꯆꯤꯜꯂꯒ ꯑꯃꯨꯛ ꯅꯧꯅ ꯑꯃꯨꯛ ꯔꯦꯟꯗꯔ ꯇꯧꯔꯤꯅꯤ꯫ ꯑꯗꯨꯅ ꯄꯨꯡ 7 ꯃꯤꯅꯤꯠ 45 ꯆꯠꯈ꯭ꯔꯦ, ꯈꯪꯉꯕ? ꯑꯗꯨꯅ ꯄꯨꯡ 8 ꯍꯦꯜꯂꯁꯨ ꯑꯗꯨꯝ ꯊꯥꯔꯛꯑꯒꯦꯀꯣ ꯃꯌꯥꯝ꯫ ꯋꯥꯔꯧꯕ ꯌꯥꯗꯦ꯫ ꯌꯥ꯫ ꯄꯥꯆꯧ ꯄꯝꯃꯣꯁꯦ꯫ ꯉꯁꯤꯒꯤ ꯎꯗ꯭ꯔꯤꯌꯦ꯫ ꯑꯩ ꯒꯨꯂꯤ ꯑꯃ ꯆꯥꯒꯦꯁꯦ꯫ ꯂꯥ, ꯄꯥꯆꯧ ꯄꯝꯒꯦ ꯂꯥ꯫ ꯉꯁꯤꯒꯤ ꯎꯗ꯭ꯔꯤ ꯑꯩꯈꯣꯏ ꯇꯣꯟꯗꯣꯟꯕꯁꯦ꯫ ꯉꯁꯤꯒꯤ ꯅꯨꯡꯗꯥꯡꯋꯥꯏꯔꯝꯒꯤ ꯎꯗ꯭ꯔꯤ꯫ ꯑꯣ, ꯀꯣ꯫ ꯇꯨꯝꯃꯨꯔꯕꯣ ꯅꯪ? ꯍꯥ? ꯁꯤꯕꯨ ꯆꯥꯛ ꯈꯔ ꯈꯔ ꯄꯤꯖꯕ ꯖꯥꯠꯂꯣ? ꯀꯅꯥꯅ ꯈꯪꯅꯣ? ꯇꯣꯟꯗꯣꯟꯕ꯫ ꯀꯩꯅꯣ, ꯃꯌꯨꯝ ꯍꯟꯖꯜꯂꯕ꯭ꯔꯥ? ꯑꯩ ꯂꯩꯕ꯭ꯔꯥ ꯂꯥꯛꯏꯅꯤꯗ ꯃꯥ꯫ ꯈꯣꯡꯒ꯭ꯔꯥꯎ ꯁꯦꯠꯇꯅ ꯂꯥꯛꯏꯁꯤꯅ꯫ ꯅꯩꯕ ꯌꯥꯕ ꯅꯩ꯫ ꯇꯨꯝꯃꯨꯔꯕꯣ ꯅꯪꯕꯣ? ꯇꯨꯝꯃꯨꯔꯕꯕ? ꯇꯧꯔꯨꯔꯕ? ꯑꯣ, ꯁꯤ ꯎꯔꯤꯕ? ꯂꯦꯞꯇꯣꯞꯁꯤ ꯎꯔꯤꯕ? ꯁꯤ ꯎ ꯌꯥꯗꯕꯅꯤ꯫ ꯑꯩꯒꯤ ꯇꯝꯄꯥꯛꯇ ꯆꯪꯁꯤꯜꯂꯒꯅꯦꯀꯣ, ꯀ꯭ꯔꯣ ꯈꯣꯠꯇꯣꯏꯅꯤ꯫ ꯀꯩꯗꯧꯁꯦꯕ? ꯁꯤ ꯄꯥꯏꯁꯦ ꯍꯥꯏꯔ? ꯁꯤ ꯄꯥꯏꯁꯦ ꯍꯥꯏꯔ? ꯁꯤ ꯄꯥꯏꯁꯦ ꯍꯥꯏꯔ? ꯁꯤ ꯄꯥꯏꯁꯦ ꯍꯥꯏꯔ? ꯁꯤ ꯄꯥꯏꯁꯤꯔꯥ? ꯑꯩꯠ, ꯑꯩꯠ꯫ ꯀꯩꯗꯧꯗꯣꯏꯕ? ꯀꯩꯗꯧꯗꯣꯏꯕ? ꯑꯣ, ꯄꯥꯏꯗꯣꯏꯕ? ꯄꯥꯏꯔꯣ, ꯄꯥꯏꯔꯣ, ꯄꯥꯏꯔꯣ꯫ ꯈꯣꯡꯒ꯭ꯔꯥꯎ ꯑꯝꯇ ꯄꯥꯏꯕꯤꯔꯛꯑꯣ꯫ ꯄꯨꯔꯦ, ꯑꯩ ꯅꯉꯣꯟꯗ ꯄꯤꯈꯤꯗꯥꯏꯅꯦ ꯈꯣꯡꯒ꯭ꯔꯥꯎꯗꯣ? ꯑꯣ, ꯁꯤ ꯂꯩ꯫ ꯁꯤ, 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 ꯁꯤ꯫ ꯂꯥꯝꯃꯤ ꯌꯦꯡꯉꯨ, ꯂꯥꯝꯃꯤ ꯌꯦꯡꯉꯨ, ꯇꯣꯟꯗꯣꯟꯕ꯫ ꯂꯥꯝꯃꯣ, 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 ꯂꯥꯝꯃꯣ꯫ ꯁꯣꯏꯗꯅꯅꯦ, ꯀꯤ ꯕꯇꯟꯗꯣ ꯐꯛꯂꯛꯇꯅꯕ꯫ ꯁꯦ, ꯈꯣꯡꯒ꯭ꯔꯥꯎ ꯑꯝꯇ ꯁꯦꯠꯆꯟꯈꯤꯁꯦ, ꯇꯣꯟꯗꯣꯟꯕ꯫ ꯈꯣꯡꯒ꯭ꯔꯥꯎ ꯁꯦꯠꯄꯗꯤ ꯕ꯭ꯂꯣꯛꯇ ꯍꯥꯞ ꯌꯥꯗꯦ꯫ ꯄꯨꯔꯥ ꯁꯤꯔꯤꯌꯁ ꯃꯣꯠꯇ ꯆꯪꯈ꯭ꯔꯦꯕꯀꯣ, ꯇꯣꯟꯗꯣꯟꯕ꯫ ꯆꯤꯟꯕꯥꯟꯒ ꯁꯨꯛꯇꯣꯛꯑꯒ꯫ ꯁꯦ, ready, one, two, three. Then, then, then. ꯗꯨꯡ, ꯗꯨꯡ, ꯗꯨꯡ꯫ ꯆꯥꯊꯣꯛꯑꯒ, ꯑꯪ, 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 ꯑꯪ꯫ ꯆꯥꯊꯣꯛꯑꯒ, ꯑꯪ, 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 ꯑꯪ꯫ ꯀꯩꯅꯣꯝ ꯄꯥꯏꯅꯤꯡꯉꯤꯁꯦ ꯀꯩꯅꯣꯕ? ꯀꯔꯤꯅꯣꯕ? ꯅꯨꯡꯁꯤꯕꯅꯦꯕ ꯁꯦ꯫ ꯌꯥꯗꯦ ꯁꯦ꯫ ꯁꯦ, ꯅꯨꯡꯁꯤꯕꯅꯦꯕ ꯀꯩꯅꯣꯝ ꯁꯦ꯫ ꯄꯥꯏꯅꯤꯡꯉꯦ, ꯌꯥꯗꯦ꯫ ꯁꯦ, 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 ꯅꯨꯡꯁꯤꯕꯅꯦꯕ꯫ ꯌꯥꯗꯦ꯫ ꯅꯪ ꯅꯈꯨꯠꯀꯤ ꯃꯅꯨꯡꯗꯩ ꯉꯥꯜꯂꯦ, ꯌꯥꯗꯦꯕ꯫ ꯑꯣ, ꯑꯗꯨꯅꯔꯥ? ꯃꯥꯅ ꯁꯤꯡ ꯂꯩꯔꯝꯃꯦꯅꯦ꯫ ꯍꯥ? ꯑꯩꯅ ꯁ꯭ꯀ꯭ꯔꯤꯟꯁꯤ ꯈꯨꯝꯖꯤꯟꯕ, ꯃꯥꯅ ꯁꯤꯡ ꯂꯩꯔꯝꯃꯦ꯫ ꯂꯥ꯫ ꯅꯨꯡꯁꯤꯕ꯫ ꯚꯤꯗꯤꯑꯣ ꯑꯝꯇꯪ ꯊꯥꯔꯛꯈꯤꯁꯦ꯫ ꯂꯣꯏꯗꯣꯔꯦꯀꯣ? ꯂꯣꯏꯗꯣꯔꯦ꯫ ꯖꯁ ꯁꯦꯀꯦꯟ ꯑꯃꯈꯛꯇꯪ ꯉꯥꯏ꯫ ꯑꯗꯨꯒꯅꯦ, ꯑꯆꯧꯕ ꯃꯊꯛꯇ ꯀꯥꯎꯁꯦ꯫ ꯃꯊꯛꯇ ꯍꯪꯆꯤꯠ ꯂꯥꯡꯉꯨꯁꯤ꯫ ꯍꯪꯆꯤꯠ ꯂꯥꯡꯉꯨꯁꯤ, ꯇꯣꯟꯗꯣꯟꯕ꯫ ꯁꯦ, ꯃꯆꯨꯕꯤ ꯑꯝꯇ ꯂꯩꯔꯨꯁꯦ, ꯃꯆꯨꯕꯤ꯫ ꯑꯣ, ꯃꯆꯨ꯫ ꯀꯩꯅꯣ ꯅꯪꯅ ꯄꯥꯏꯅꯤꯡꯉꯤꯗꯣ? ꯀꯩꯅꯣ ꯅꯪꯅ ꯄꯥꯏꯅꯤꯡꯉꯤꯁꯦ? ꯑꯁꯦ, ꯀꯩ ꯂꯩꯍꯧꯔꯕ? ꯂꯣꯏꯗꯤ ꯂꯣꯏꯁꯤꯜꯂꯛꯑꯦꯀꯣ꯫ ꯆꯠꯁꯤ꯫ ꯕꯥꯏ ꯕꯥꯏ ꯇꯧꯊꯣꯛꯑꯁꯤ꯫ ꯕꯥꯆꯧ ꯂꯥꯛꯀꯦ, ꯕꯥꯆꯧ ꯂꯥꯛꯀꯦ꯫ ꯕꯥꯆꯧ ꯂꯥꯛꯀꯦ, ꯕꯥꯆꯧ ꯂꯥꯛꯀꯦ꯫ ꯕꯥꯆꯧ ꯂꯥꯛꯀꯦ꯫ ꯊꯥꯒꯠꯄꯅ ꯑꯥꯏꯄꯦꯗꯇ, ꯑꯗꯨꯒ ꯃꯥꯒꯤ ꯑꯇꯩ ꯑꯇꯩ ꯀꯟꯐꯤꯒꯔꯦꯁꯟ ꯑꯃꯨꯛ ꯁꯦꯝꯕꯅ PCꯗ ꯇꯧꯕꯗꯤ ꯌꯥꯗꯦꯕꯀꯣ꯫ ꯂꯥꯎ, ꯃꯊꯛ ꯀꯥꯎꯁꯤ ꯂꯥꯎ꯫ ꯃꯊꯛꯇ, let's go to the ꯃꯊꯛ꯫